ꯑꯩꯈꯣꯏ ꯍꯧꯖꯤꯛ ꯀꯥꯈꯠꯂꯛꯄꯗ ꯊꯦꯡꯕꯨꯗꯤ ꯊꯦꯡꯉꯦ꯫ ꯌꯥꯝ ꯑꯉꯛꯄ ꯑꯃ ꯇꯧꯔꯦ꯫ ꯌꯦꯡꯉꯨ, ꯁꯤ ꯎ ꯃꯣꯔꯣꯛ ꯃꯆꯥ ꯉꯥꯛꯇꯅꯤ ꯁꯤ ꯀꯦꯜꯂꯤꯁꯦ꯫ ꯌꯦꯡꯉꯣ, ꯄꯥꯜꯂꯛꯑꯀꯥꯟꯗ꯫ ꯅꯨꯡꯉꯥꯏꯇꯦ꯫ ꯐꯅꯕ ꯇꯧꯔꯕꯗ ꯃꯆꯥ ꯅꯨꯡꯁꯤꯃꯟꯗꯅ ꯍꯥꯠꯂꯦ꯫ ꯑꯗꯨꯒ ꯆꯞ ꯍꯦꯛ ꯃꯥꯟꯅꯩ ꯑꯩꯅ ꯇꯧꯔꯤꯁꯦ꯫ ꯃꯊꯛꯁꯦ ꯁꯨꯡꯀꯥ ꯀꯥꯔꯛꯑꯔꯣꯏ꯫ ꯃꯌꯥꯝ ꯀꯩꯅꯣꯝ ꯌꯦꯡꯍꯜꯂꯛꯀꯦꯀꯣ꯫ ꯇꯣ, ꯑꯩꯈꯣꯏ ꯁ꯭ꯋꯥꯏ ꯊꯪꯅꯕ ꯃꯌꯥꯝꯗꯨꯅ ꯍꯥꯏꯅꯦ, ꯑꯩꯈꯣꯏ ꯍꯤꯡꯒꯣꯜꯁꯦ ꯀꯣꯏꯕꯗꯒꯤ ꯄꯤꯀꯣꯛꯀꯁꯦ ꯎꯕ ꯐꯪꯉꯦ꯫ ꯁꯤ ꯃꯔꯨꯝꯗ ꯂꯩꯈꯔꯦ꯫ ꯑꯩꯅ ꯁꯤꯒꯤ ꯃꯅꯥꯁꯦ ꯀꯅꯥꯅ ꯆꯥꯔꯤꯅꯣ, ꯀꯅꯥꯅ ꯆꯥꯔꯤꯅꯣꯅ ꯇꯧꯔꯒ, ꯑꯩꯗꯤ ꯁ꯭ꯀ꯭ꯋꯥꯔꯦꯜꯅ ꯆꯥꯔꯤꯔꯕꯣ, ꯉꯁꯤꯗꯤ ꯃꯄꯨ ꯃꯁꯛ ꯈꯪꯈ꯭ꯔꯦ꯫ ꯄꯤꯀꯣꯛꯅ ꯆꯥꯕ ꯑꯣꯏ ꯂꯩꯔꯝꯃꯦ꯫ ꯄꯤꯀꯣꯛꯅ ꯆꯥꯕ ꯑꯣꯏ ꯂꯩꯔꯝꯃꯦ꯫ ꯑꯁꯤꯗ ꯂꯩꯔꯦ꯫ ꯁꯤꯗꯒꯤ ꯆꯣꯡꯈ꯭ꯔꯤꯅꯦ, ꯁꯤꯗꯒꯤ ꯄꯥꯏꯔꯒ ꯑꯁꯣꯝ ꯅꯥꯀꯟꯗ ꯄꯥꯏꯔ ꯆꯠꯈ꯭ꯔꯦ꯫ ꯃꯥꯁꯦ ꯍꯣꯔꯦꯟꯁꯨ ꯂꯥꯛꯄ ꯌꯥꯔꯤ꯫ ꯉꯁꯥꯏꯁꯨ ꯄꯤꯀꯣꯛ ꯑꯃꯣꯝ ꯍꯥꯏꯗꯣꯏꯔꯥ, ꯑꯃꯣꯝꯗꯤ ꯃꯁꯛ ꯐꯖꯗꯦꯀꯣ, ꯂꯥꯕꯅꯦ ꯐꯖꯔꯤꯁꯦ꯫ ꯃꯔꯤ ꯃꯉꯥ ꯂꯥꯛꯑꯝꯕꯅꯦ꯫ ꯑꯁꯤꯒꯤ ꯃꯈꯥꯁꯤꯗ ꯀꯣꯏꯆꯠ ꯆꯠꯂꯒ ꯂꯩꯔꯝꯕꯅꯦꯕꯀꯣ, ꯁ꯭ꯋꯥꯏꯒꯤꯁꯤꯗ꯫ ꯑꯗꯣ ꯑꯩꯅ ꯐꯣꯟ ꯑꯃꯨꯛ ꯂꯧꯊꯣꯛꯄ ꯆꯪꯉꯦ, ꯍꯥꯏꯗꯤ ꯑꯩꯈꯣꯏꯗꯗꯤ ꯌꯥꯝ ꯉꯛꯄ ꯑꯣꯏꯗꯅꯀꯣ, ꯍꯥꯏꯗꯤ ꯎꯔꯛꯄ ꯅꯠꯇꯕꯅꯤꯅ, ꯖꯨꯗꯗꯪ ꯎꯔꯛꯄꯅꯤꯅ꯫ ꯑꯗꯨꯗꯨꯒ ꯂꯣꯏ ꯆꯦꯟ ꯂꯩꯔꯝꯃꯦ꯫ ꯃꯥꯁꯦ ꯍꯣꯔꯦꯟꯁꯨ ꯂꯥꯛꯈꯤꯅꯤ꯫ ꯍꯧꯖꯤꯛ ꯀꯥꯈꯠꯂꯛꯄꯗ ꯊꯦꯡꯕꯨꯗꯤ ꯊꯦꯡꯉꯦ꯫ ꯌꯥꯝ ꯑꯉꯛꯄ ꯑꯃ ꯇꯧꯔꯦ꯫ ꯑꯩꯈꯣꯏ ꯈꯥꯃꯦꯟ ꯃꯅꯥꯁꯦ ꯌꯦꯡꯉꯣ, ꯑꯁꯪꯕ ꯄꯨꯡꯌꯣꯝ ꯌꯣꯝꯕꯗꯣ ꯃꯈꯥꯗ ꯂꯣꯏ ꯀꯦꯜ ꯂꯩꯔꯝꯃꯦꯕ꯫ ꯑꯗꯣ ꯉꯁꯥꯏ ꯅꯨꯡꯊꯤꯟ ꯁꯤꯂꯥ ꯀꯥꯕꯗꯗꯤ ꯀꯩꯝ ꯇꯧꯗꯦꯅ ꯍꯥꯏ꯫ ꯑꯗꯣ ꯑꯩꯈꯣꯏ ꯀꯔꯤꯅ ꯍꯦꯛꯇꯠꯂꯤꯖꯥꯠꯅꯣ ꯈꯜꯂꯨꯔꯒ ꯑꯩꯈꯣꯏ ꯈꯨꯠꯅ ꯄꯥꯏꯕꯗꯅꯦ ꯃꯇꯣꯟꯗ ꯐꯣꯞ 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 ꯀꯦꯜꯂꯦꯕ ꯁꯤꯁꯦ꯫ ꯁꯤꯃꯗꯤ ꯀꯦꯟꯗꯦ꯫ ꯌꯦꯡꯉꯨꯀꯣ, ꯑꯀꯦꯟꯕ ꯌꯥꯎꯔꯛꯀꯅꯦꯕ꯫ ꯍꯧꯖꯤꯛ ꯑꯩ ꯈꯨꯠ ꯄꯥꯏꯕꯗ 10ꯃꯨꯛꯁꯦ ꯁꯠ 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 ꯀꯦꯜꯂꯦ꯫ ꯑꯗꯣ ꯀꯩꯅꯣ ꯇꯧ, ꯁꯤ ꯀꯃꯥꯏꯅ ꯇꯧꯔꯤꯅꯣ ꯈꯪꯗꯦ꯫ ꯁꯤ, ꯇꯨ, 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 ꯁꯤ ꯀꯦꯜꯂꯤꯁꯦ꯫ ꯇꯨ, ꯇꯨ, ꯇꯨ꯫ ꯀꯟꯅ ꯆꯤꯡꯕꯁꯨ ꯅꯠꯇꯦꯗꯅ꯫ ꯇꯨ, ꯃꯅꯥꯈꯩꯁꯦ ꯂꯣꯏ ꯀꯦꯜꯂꯦꯕ꯫ ꯌꯣꯡꯅ ꯊꯠꯄ ꯑꯣꯏꯔꯣꯏ꯫ ꯃꯤꯁꯤꯂꯥ, ꯌꯣꯡꯅ ꯊꯠꯄ ꯑꯣꯏꯔꯗꯤ ꯃꯅꯥ, ꯃꯔꯤꯒꯁꯦ ꯌꯦꯡꯉꯣ꯫ ꯇꯠꯂꯒ ꯂꯩꯔꯤꯁꯦ꯫ ꯑꯗꯨꯕꯨꯗꯤ ꯉꯁꯤ ꯅꯠꯇ꯭ꯔꯁꯨ ꯅꯍꯥꯟ ꯂꯥꯛꯑꯝꯃꯤꯗꯨꯗꯤ꯫ ꯅꯍꯥꯟ ꯇꯧꯔꯝꯕ ꯑꯣꯏꯔꯝꯕꯁꯨ ꯌꯥꯏ꯫ ꯑꯣꯏꯔꯗꯤ ꯌꯥꯝ ꯀꯨꯏꯔꯣꯏꯗ꯭ꯔꯣ? ꯁꯤꯗꯤ ꯍꯧꯖꯤꯛ ꯋꯥꯏꯒꯤ ꯇꯥꯏ꯫ ꯑꯗꯨ ꯂꯥꯛꯑꯝꯕꯁꯨ ꯌꯥꯏ꯫ ꯑꯗ ꯍꯣꯏꯅꯦ, ꯑꯗꯨꯕꯨꯗꯤ ꯌꯣꯡ ꯂꯥꯛꯑꯦ ꯈꯜꯂꯁꯦꯕ꯫ ꯁꯤꯒꯤ ꯃꯅꯥꯁꯦ ꯁꯣꯛꯄꯗ ꯕꯠ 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 ꯀꯦꯜꯂꯤꯁꯦ, ꯑꯗꯨꯅꯦꯕ ꯑꯩꯅ ꯀꯃꯥꯏꯅ ꯇꯧꯔꯤꯅꯣ ꯇꯧꯔꯤꯁꯦ꯫ ꯁꯤꯗꯤ ꯑꯃꯨꯛ ꯀꯦꯟꯗ꯭ꯔꯦ꯫ ꯍꯧꯖꯤꯛ ꯇꯨ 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 ꯀꯦꯟꯈꯤꯁꯨ ꯇꯨ, ꯈꯤꯇꯪ ꯁꯣꯛꯄꯗꯅꯦ ꯐ ꯐ ꯐ ꯀꯦꯟꯕ ꯋꯥꯅꯤ꯫ ꯅꯠꯇꯦꯗ, ꯃꯈꯥꯗ ꯇꯥꯔꯤꯕ ꯃꯅꯥ ꯈꯨꯀꯦꯟ ꯃꯌꯥꯝꯁꯦ ꯌꯦꯡꯉꯣ꯫ ꯍꯥꯏꯗꯤ ꯃꯅꯥꯁꯦ ꯍꯧꯖꯤꯛ ꯑꯃꯅꯤꯗ ꯅꯠꯇꯦꯕ ꯀꯦꯜꯂꯤꯁꯦ꯫ ꯇꯨ, ꯁꯤꯗ ꯍꯧꯖꯤꯛ ꯐꯠ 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 ꯀꯦꯜꯂꯛꯏꯁꯦ꯫ ꯉꯁꯤ ꯀꯦꯜꯂꯤꯕ ꯃꯅꯥ ꯃꯌꯥꯝꯁꯦ ꯌꯦꯡꯉꯣ ꯁꯤꯗꯩꯗ꯫ ꯃꯄꯥꯟꯗꯤ ꯌꯥꯎꯗ꯭ꯔꯥ ꯀꯦꯟꯕꯁꯤꯗ? ꯇꯨ ꯁꯣꯝꯗꯒ ꯂꯣꯏ ꯌꯣꯝꯃꯒ ꯁꯤꯗ ꯃꯄꯥꯟꯁꯨ ꯃꯅꯥ ꯀꯦꯜꯂꯦꯕ꯫ ꯉꯥꯛꯇꯅꯤ꯫ ꯑꯩꯅ ꯉꯁꯥꯏ ꯌꯦꯡꯕꯗ ꯌꯥꯝ ꯃꯄꯥꯟ ꯀꯔꯤꯒꯤꯅꯣ ꯁꯤꯁꯦ ꯉꯛꯈ꯭ꯔꯕꯅꯦ꯫ ꯁꯤ ꯃꯔꯝꯁꯦ ꯈꯪꯗ꯭ꯔꯦꯕ꯫ ꯁꯣꯛꯄ ꯌꯥꯗꯅ ꯀꯦꯜꯂꯤ꯫ ꯁꯤꯒꯤ ꯃꯌꯣꯟꯒ ꯀꯦꯜꯂꯤꯁꯦ ꯑꯩꯗꯤ ꯀꯔꯤꯒꯨꯝꯕ ꯑꯃ ꯑꯣꯏꯔꯝꯗꯧꯕ ꯃꯥꯜꯂꯦ꯫ ꯇꯨ, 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 ꯁꯤꯁꯦ꯫ ꯅꯠꯇꯦ, ꯀꯔꯤꯒꯨꯝꯕ ꯑꯃ ꯑꯣꯏꯔꯗꯤ ꯁꯤꯂꯥ ꯃꯅꯥꯁꯦ ꯄꯥꯜ ꯂꯩꯕꯁꯦ ꯑꯩꯈꯣꯏꯅ ꯁꯣꯛꯄꯗ ꯀꯃꯥꯏꯅ ꯀꯦꯟꯗꯣꯏꯅꯣ ꯍꯥꯏꯕ? ꯑꯣ, ꯃꯥ ꯊꯕꯛ ꯆꯤꯜꯂꯝꯒꯅꯤ꯫ ꯁꯤꯗꯤ ꯉꯛꯏꯍꯦ꯫ ꯍꯥꯏꯗꯤ ꯃꯅꯥ ꯈꯨꯀꯦꯟꯁꯦ ꯍꯟꯗꯛ ꯅꯣꯡ ꯌꯥꯝ ꯇꯥꯕꯗꯨꯗ ꯇꯧꯔꯤꯕ꯭ꯔꯥ? ꯑꯗꯨꯁꯨ ꯅꯍꯥꯟꯈꯩꯅ ꯀꯦꯟꯗ꯭ꯔꯒ ꯇꯨ ꯄꯥꯏꯔꯒ ꯌꯦꯡꯉꯣ꯫ ꯁꯤ ꯃꯅꯥꯁꯦ ꯈꯨꯏꯊꯔꯛꯄ ꯅꯠꯇꯦꯕ, ꯐ꯭ꯔꯦꯁ ꯑꯣꯏꯔꯤꯕ ꯃꯅꯥꯅꯦꯕꯀꯣ ꯁꯤꯗ ꯂꯩꯔꯤꯕꯁꯤꯡꯁꯦ꯫ ꯎ ꯃꯣꯔꯣꯛꯁꯨ ꯇꯨ ꯃꯌꯥꯝ, ꯃꯅꯥꯁꯦ ꯇꯨ ꯑꯝꯇ ꯌꯥꯎꯗ꯭ꯔꯦꯕ꯫ ꯁꯤꯁꯦ ꯉꯔꯥꯡ ꯑꯩꯅ ꯀꯩꯅꯣ ꯈꯔ ꯀꯥꯞꯄꯤꯕꯅꯦꯕ, ꯀꯔꯤꯕ, ꯚꯤꯝ ꯂꯤꯀ꯭ꯋꯤꯗꯇꯨꯗ ꯀꯩꯅꯣ ꯈꯔ ꯍꯥꯞꯄꯒ, ꯑꯩꯈꯣꯏ ꯆꯥꯅꯕ ꯁꯣꯗꯥꯗꯣ ꯈꯤꯇꯪ ꯍꯥꯞꯄꯒ, ꯑꯗꯨ ꯀꯥꯞꯄꯗꯨꯗ ꯀꯩꯅꯣ ꯇꯧꯔꯤ ꯖꯥꯠꯂꯣ, ꯑꯗꯨꯅ ꯀꯦꯜꯂꯤ ꯖꯥꯠꯂꯣ? ꯃꯅꯥꯁꯨ ꯂꯣꯏ ꯀꯦꯜꯂꯤ ꯎ ꯃꯣꯔꯣꯛꯁꯨ꯫ ꯇꯨ ꯁꯤ ꯄꯨꯡꯇꯥꯛ ꯄꯨꯡꯇꯥꯛ ꯇꯥꯛꯑꯦ꯫ ꯍꯥꯟꯅ ꯎ ꯃꯣꯔꯣꯛꯁꯤꯡꯁꯦ ꯃꯁꯛ ꯎꯗꯕꯅꯦ꯫ ꯉꯔꯥꯡ ꯈꯥꯃꯦꯟꯗꯁꯨ ꯑꯩꯅ ꯇꯤꯟ ꯇꯥꯕ ꯈꯔ ꯇꯥꯏꯅ ꯈꯔ ꯀꯥꯞꯁꯤꯟꯕꯤꯔꯝꯕꯅꯦꯕ꯫ ꯑꯗꯨꯅ ꯑꯣꯏꯔꯕ ꯖꯥꯠꯂꯣ? ꯑꯁꯣꯝ ꯈꯥꯃꯦꯟ ꯑꯈꯥꯕꯤꯗꯁꯨ ꯈꯔ ꯀꯥꯞꯄꯅꯤ꯫ ꯈꯥꯃꯦꯟ ꯑꯈꯥꯕꯤꯗ ꯑꯃꯨꯛ ꯌꯦꯡꯉꯨꯒꯦ ꯁꯤꯂꯥ꯫ ꯇꯨ ꯎ ꯃꯣꯔꯣꯛꯁꯨ ꯍꯧꯖꯤꯛ ꯎ ꯃꯣꯔꯣꯛ ꯉꯥꯛ, ꯍꯥꯏꯗꯤ ꯎ ꯃꯣꯔꯣꯛꯀꯩꯗꯤ ꯄꯥꯜꯂꯤꯕꯀꯣ꯫ ꯑꯗꯨꯒ ꯃꯅꯥꯒ ꯑꯝꯇ ꯌꯥꯎꯗ꯭ꯔꯦꯕ ꯇꯨ꯫ ꯎ ꯃꯣꯔꯣꯛ ꯆꯞ ꯆꯞ ꯌꯨꯡꯉ ꯌꯨꯡꯉ ꯂꯩꯔꯤꯁꯦ꯫ ꯑꯗꯣ ꯎ ꯃꯣꯔꯣꯛꯇꯤ ꯀꯦꯟꯕꯗ ꯌꯥꯎꯗꯕ꯭ꯔꯥ ꯁꯤꯂꯥ? ꯑꯃ ꯀꯦꯜꯂꯦ ꯍꯥꯏꯁꯦ ꯉꯔꯥꯡ ꯋꯥꯍꯣꯡ ꯂꯥꯛꯑꯒ ꯃꯔꯤ ꯆꯥꯔꯝꯕꯗꯨ ꯅꯠꯇ꯭ꯔꯣ? ꯑꯃꯁꯨ ꯑꯃꯨꯛ ꯀꯦꯜꯂꯕ? ꯑꯣ, ꯁꯤꯗꯤ ꯐ꯭ꯔꯦꯁꯅꯤꯅꯦ꯫ ꯉꯔꯥꯡ ꯁꯤꯒꯨꯝꯕ ꯋꯥꯍꯣꯡꯅ ꯃꯔꯤ ꯑꯃꯁꯨ ꯆꯥꯊꯣꯛꯑꯝꯃꯕꯅꯦ꯫ ꯍꯥꯏꯗꯤ ꯆꯥꯕꯗꯤ ꯍꯦꯛꯑ ꯍꯦꯛꯑ ꯊꯥꯗꯔꯝꯕꯅꯦ ꯋꯥꯍꯣꯡ ꯂꯥꯛꯄꯗꯣ꯫ ꯋꯥꯍꯣꯡ ꯃꯉꯥ ꯇꯔꯨꯛ ꯂꯥꯛꯑꯦꯅ ꯁꯤꯂꯥꯅ ꯇꯝꯃꯤ꯫ ꯁꯣꯝꯒꯤ ꯈꯥꯃꯦꯟ ꯑꯈꯥꯕꯤꯁꯤꯗꯤ ꯃꯅꯥꯁꯤ ꯏꯀꯦꯟ ꯀꯦꯜꯂꯝꯗꯦ ꯁꯤꯂꯥ꯫ ꯑꯣ, ꯄꯥꯏꯕꯗ ꯑꯃꯗꯤ ꯀꯦꯜꯂꯛꯑꯦ ꯄꯥꯏꯕꯗ꯫ ꯁꯤꯂꯥ, ꯑꯩꯅ ꯀꯥꯞꯄꯗꯨꯅ ꯑꯣꯏꯗꯣꯏꯅꯦ꯫ ꯁꯣꯝꯒꯤ ꯃꯅꯥꯁꯦ ꯑꯩ ꯉꯔꯥꯡ ꯀꯥꯞꯄꯝꯕꯗꯣ ꯄꯥꯏꯕꯗ ꯁꯤꯁꯨ ꯀꯦꯜꯂꯛꯑꯦ ꯂꯣꯏꯅꯃꯛ꯫ ꯈꯪꯗꯦ, ꯃꯅꯥꯁꯦ ꯑꯩꯅ ꯉꯔꯥꯡ ꯀꯥꯞꯄꯗꯨꯅ ꯑꯣꯏꯗꯣꯏꯅꯦ ꯁꯦ꯫ ꯇꯨ, ꯂꯣꯏ ꯀꯦꯜꯂꯦ, ꯆꯨꯝꯃꯦ꯫ ꯑꯇꯩꯗꯤ ꯀꯥꯞꯇꯦꯕ, ꯑꯩꯅ ꯁꯤꯁꯤꯅꯦ ꯑꯩꯅ ꯀꯥꯞꯄꯁꯦ꯫ ꯐꯅꯕ ꯇꯧꯔꯨꯕꯗ ꯗꯣꯁꯥ ꯇꯥꯗꯣꯔꯤꯕ꯭ꯔꯥ? ꯅꯠꯇ꯭ꯔꯒ ꯇꯤꯟꯁꯦ ꯂꯣꯏꯅꯃꯛ, ꯇꯤꯟ ꯇꯥꯕꯈꯩꯁꯦ ꯁꯤꯈ꯭ꯔꯒ ꯑꯐꯕ ꯄꯥꯜꯂꯛꯄ꯭ꯔꯥ? ꯒ꯭ꯌꯥꯟ ꯇꯥꯗ꯭ꯔꯦ ꯑꯩꯁꯨ꯫ ꯑꯩꯅ ꯀꯥꯞꯄꯗꯣ ꯃꯥꯒꯤ ꯆꯥꯡꯗꯣ, ꯗꯣꯁꯇꯣ ꯈꯔ ꯍꯦꯜꯂꯕ ꯈꯪꯗꯦ꯫ ꯑꯩꯁꯨ ꯍꯦꯛꯇ ꯐꯍꯟꯅꯤꯡꯗꯅ ꯈꯔꯁꯦ ꯍꯟꯖꯟ ꯍꯟꯖꯟ ꯀꯥꯞꯄꯕꯅꯦ꯫ ꯀꯥꯞꯇꯦ꯫ ꯇꯨ, ꯁꯤ ꯈꯥꯃꯦꯟꯁꯦ ꯁꯣꯝꯒꯤꯁꯨ ꯈꯨꯠꯅꯅꯦ ꯇꯥꯞ ꯇꯥꯞ ꯄꯥꯏꯕꯗ ꯂꯣꯏ ꯀꯦꯜꯂꯦꯕ ꯃꯅꯥ꯫ ꯇꯨ, ꯑꯩꯅ ꯄꯥꯏꯔꯨꯕꯗꯅꯦ ꯁꯠ ꯁꯠ ꯀꯦꯜꯂꯤ꯫ ꯑꯇꯩ ꯑꯝꯇ ꯅꯠꯇ꯭ꯔꯦ, ꯑꯩꯅ ꯀꯩꯅꯣ, ꯑꯁ, ꯇꯨ, ꯅꯤꯛꯄꯗ ꯇꯥꯔꯛꯏꯁꯦ ꯎꯔꯕ? ꯁꯤꯗꯒꯤ ꯐꯔꯛꯀꯗꯣꯔꯤꯕ꯭ꯔꯥ, ꯅꯠꯇ꯭ꯔꯒ ꯗꯣꯁ ꯍꯦꯟꯃꯟꯕꯩ ꯗꯣꯁꯥ ꯇꯥꯗꯣꯔꯤꯕ꯭ꯔꯥ, ꯑꯃꯗꯤ ꯁꯣꯏꯗ꯭ꯔꯦ꯫ ꯃꯣꯔꯣꯛ ꯀꯛꯆꯦꯡ ꯌꯥꯝ ꯇꯥꯕꯗꯨꯒꯤ ꯑꯩꯈꯣꯏꯒꯤ ꯑꯦꯐꯤꯠꯁ ꯇꯥꯕꯗꯣ, ꯀꯛꯆꯦꯡꯅ ꯀꯩꯅꯣ ꯇꯧꯔꯒ ꯃꯌꯥꯝ ꯃꯔꯨꯝ ꯃꯔꯨꯝ ꯇꯧꯔꯒ ꯃꯣꯔꯣꯛ ꯃꯄꯥꯟꯁꯦ ꯑꯝꯇ ꯑꯣꯏ ꯌꯥꯗ꯭ꯔꯦꯅ ꯀꯥꯞꯊꯣꯛꯎꯕꯗꯣ, ꯉꯁꯤ ꯅꯤꯅꯤ ꯆꯟꯕ ꯅꯨꯃꯤꯠꯇ ꯑꯃꯨꯛ ꯍꯦꯟꯅ ꯃꯅꯥꯁꯨ ꯀꯦꯜꯂꯦ, ꯃꯣꯔꯣꯛꯁꯨ ꯃꯌꯥꯝ ꯀꯦꯜꯂꯦ, ꯃꯣꯔꯣꯛ ꯃꯆꯥ꯫ ꯁꯤꯂꯥꯅ ꯃꯣꯔꯣꯛ ꯀꯟꯅ ꯈꯨꯜꯂꯤ꯫ ꯑꯁ, ꯊꯣꯏ ꯊꯣꯏ ꯍꯟꯗꯣꯛ ꯁꯤ ꯀꯦꯜꯂꯤ ꯌꯦꯡꯉꯣ꯫ ꯃꯄꯥꯟꯁꯨ ꯀꯦꯜꯂꯦ, ꯃꯄꯥꯟ ꯑꯃꯠꯇ ꯁꯥꯠꯇ꯭ꯔꯦ꯫ ꯃꯄꯥꯟꯈꯩ ꯂꯣꯏ ꯀꯦꯟꯈ꯭ꯔꯦ, ꯃꯣꯔꯣꯛ ꯃꯆꯥꯁꯨ ꯀꯦꯜꯂꯦ꯫ ꯑꯩꯅ ꯀꯥꯞꯄꯗ ꯗꯣꯁ ꯈꯔ ꯍꯦꯟꯕ ꯃꯥꯜꯂꯦ꯫ ꯑꯩꯅ ꯀꯩꯅꯣꯁꯨ, ꯑꯩꯅ ꯁꯣꯏꯕ ꯑꯃ, ꯀꯩꯅꯣꯒꯤꯗꯨꯗ, ꯁꯦ, ꯊꯣꯏ, ꯑꯁꯣꯝ ꯅꯥꯀꯟ ꯂꯩꯔꯁꯤ ꯆꯣ꯫ ꯀꯥꯡ ꯆꯤꯛꯑꯦ꯫ ꯁꯣꯗꯥꯁꯨ ꯈꯤꯇꯪ ꯍꯥꯞꯄꯣꯅ ꯑꯩꯅ ꯈꯤꯇꯪ ꯍꯥꯞꯄꯨꯔꯦꯅ, ꯁꯣꯗꯥꯗꯣ ꯍꯥꯞꯇꯕꯅ ꯐꯔꯝꯕ ꯖꯥꯠꯂ ꯈꯪꯗꯦ꯫ ꯑꯩꯁꯨ ꯐꯩ ꯍꯥꯏꯕꯗꯨꯗ ꯁꯣꯝꯗ ꯃꯊꯥ ꯁꯥꯃꯟꯕꯩ ꯍꯥꯞꯄꯨꯔꯒ ꯑꯃꯨꯛ ꯍꯦꯟꯅ ꯐꯤꯕꯝ ꯆꯥꯈꯤꯗ꯭ꯔꯦ, ꯃꯔꯨ ꯂꯣꯏ ꯀꯣꯛꯈ꯭ꯔꯦ꯫ ꯍꯦꯟꯅ ꯐꯤꯕꯝ ꯁꯣꯛꯑꯦ꯫ ꯈꯤꯇꯪ ꯆꯣꯡꯕꯕꯨ ꯃꯅꯥꯁꯦ ꯑꯃꯨꯛ꯫ ꯑꯗꯨꯒ ꯁꯤꯒꯤ ꯄꯥꯝꯕꯤꯁꯤꯗꯤ ꯀꯥꯞꯄ ꯅꯠꯇꯦꯕꯀꯣ, ꯎ ꯃꯣꯔꯣꯛꯁꯦ ꯀꯥꯞꯄꯗ ꯆꯣꯡꯕꯅꯦꯕ꯫ ꯁꯤꯒꯤ ꯃꯇꯨꯝ ꯃꯇꯨꯝ ꯇꯥꯕꯤꯁꯦ, ꯁꯤꯒꯤ ꯃꯅꯥꯁꯦ ꯂꯣꯏ ꯀꯦꯜꯂꯦ ꯇꯨ꯫ ꯄꯨꯡ ꯀꯦꯟ ꯀꯦꯜ ꯂꯩꯔꯝꯃꯦ꯫ ꯉꯔꯥꯡꯐꯥꯎꯗꯤ ꯀꯦꯜꯍꯧꯗꯕꯅꯤ, ꯉꯁꯤ ꯂꯣꯏ ꯀꯦꯜ ꯂꯩꯔꯝꯃꯦ꯫ ꯉꯁꯤ ꯅꯣꯡ ꯃꯣꯔꯣꯛꯁꯦ ꯈꯨꯜꯂꯤꯉꯩ ꯂꯣꯏ ꯅꯥꯏꯗ꯭ꯔꯦ ꯇꯨ꯫ ꯁꯣꯝꯗꯁꯨ ꯑꯗꯨꯝ ꯇꯥꯔꯝꯃꯦ, ꯑꯁꯣꯝꯗꯁꯨ ꯇꯔꯦꯠ ꯅꯤꯄꯥꯟ ꯇꯥꯔꯝꯃꯕꯅꯦ, ꯁꯣꯝꯗꯁꯨ ꯇꯥꯔꯝꯃꯦ꯫ ꯃꯄꯥꯟꯈꯩ ꯂꯣꯏ ꯀꯦꯟꯈ꯭ꯔꯦ꯫ ꯃꯅꯥ ꯍꯥꯟꯅ ꯀꯦꯜꯂꯝꯕꯗꯩ ꯃꯄꯥꯟꯁꯨ ꯂꯣꯏ ꯌꯥꯎꯈ꯭ꯔꯦ꯫ ꯑꯩꯈꯣꯏꯅ ꯍꯥꯠꯄꯒ ꯆꯞ ꯃꯥꯟꯅꯔꯦ꯫ ꯑꯩꯈꯣꯏꯅ ꯅꯠꯇꯦ, ꯑꯩꯅꯅꯦ ꯍꯥꯠꯂꯤꯁꯦ꯫ ꯊꯋꯥꯏ ꯅꯨꯡꯉꯥꯏꯃꯟꯗꯅ ꯌꯦꯡꯉꯣ, ꯁꯤ ꯄꯥꯝꯕꯤꯁꯤꯗ ꯃꯅꯥ ꯑꯃꯐꯥꯎ ꯌꯥꯎꯗꯦ, ꯎ ꯃꯣꯔꯣꯛ ꯑꯄꯥꯟꯕꯗꯨ ꯈꯛꯇ ꯉꯥꯏꯍꯧꯔꯦ ꯇꯨ꯫ ꯃꯣꯔꯣꯛꯂꯣ? ꯃꯣꯔꯣꯛꯇꯣ ꯉꯔꯥꯡꯗꯤ ꯀꯦꯜꯍꯧꯗꯕꯅꯦ ꯁꯤꯂꯥ꯫ ꯉꯁꯤꯒꯤ ꯅꯣꯡ ꯆꯨꯕꯗꯨꯗꯅꯦ, ꯃꯈꯣꯡꯗꯣ ꯈꯔ ꯃꯥꯒꯤ ꯀꯩꯅꯣꯗꯨꯅ ꯁꯣꯟꯊꯔꯛꯑꯃꯅꯦꯕ, ꯍꯤꯗꯥꯛꯇꯨꯅ꯫ ꯑꯗꯨꯒ ꯁꯣꯟꯊꯔꯛꯄꯗꯨꯗ ꯉꯁꯤ ꯅꯣꯡ ꯌꯥꯝ ꯀꯟꯅ ꯆꯨꯏꯗꯅ, ꯑꯗ ꯐꯨꯗꯠꯄ ꯑꯣꯏꯔꯝꯃꯅꯦꯕ, ꯃꯅꯥꯁꯨ ꯌꯥꯎꯗ꯭ꯔꯦ ꯉꯥꯛꯊꯣꯛꯅꯕ꯫ ꯐꯠ ꯐꯠ ꯀꯦꯜꯂꯛꯑꯦ ꯌꯦꯡꯕꯗ꯫ ꯑꯁ, ꯂꯣꯏꯔꯦ꯫ ꯃꯣꯔꯣꯛ ꯑꯝꯇ ꯂꯦꯝꯍꯧꯔꯔꯣꯏ ꯑꯗꯨꯗꯤ꯫ ꯑꯗꯨꯅꯅꯦ ꯑꯩꯅ ꯁꯤꯗꯩꯗ ꯄꯥꯏꯕꯗ ꯁꯤꯒꯁꯦ ꯐꯤꯕꯝ ꯁꯣꯛꯑꯦ ꯍꯥꯏꯁꯦ꯫ ꯃꯁꯛꯁꯦ ꯌꯦꯡꯉꯣ, ꯁꯤꯔꯨꯝ ꯅꯥꯔꯨꯝ ꯇꯧꯔꯤꯁꯦ꯫ ꯃꯆꯥ ꯊꯣꯏ ꯆꯪꯁꯤꯜꯂꯨꯅꯨ꯫ ꯂꯣꯏꯔꯦ꯫ ꯎ ꯃꯣꯔꯣꯛꯁꯦ꯫ ꯑꯁ, ꯑꯩꯃꯥ, ꯑꯩꯃꯥ ꯍꯥꯏꯅ ꯑꯗꯨꯝ ꯈꯨꯜ ꯂꯩꯔꯦ, ꯃꯊꯥ ꯁꯥꯔꯦ ꯎꯕꯗ꯫ ꯑꯗꯨ ꯉꯁꯤꯒꯤ ꯅꯣꯡꯗꯨꯗ ꯑꯣꯏꯔꯝꯒꯅꯤ ꯁꯤꯂꯥ ꯀꯦꯜꯂꯤꯗꯣ꯫ ꯉꯁꯤ ꯅꯣꯡꯗꯨꯗꯗꯤ ꯁꯣꯟꯊꯔꯛꯄꯗꯨꯗ꯫ ꯑꯁ, ꯂꯣꯏꯔꯦ ꯎ ꯃꯣꯔꯣꯛꯁꯦ꯫ ꯊꯋꯥꯏ ꯅꯨꯡꯉꯥꯏꯇꯦ꯫ ꯑꯩꯅ ꯍꯥꯠꯂꯦ ꯑꯗꯨꯅꯦ꯫ ꯉꯔꯥꯡ ꯈꯥꯃꯦꯟꯗ ꯇꯧꯕꯗꯣ ꯀꯞꯅꯤꯡꯕ ꯑꯃ ꯌꯥꯎꯋꯦ ꯇꯧꯔꯤ꯫ ꯗꯣꯁꯥꯅꯤ꯫ ꯐꯅꯕ ꯇꯧꯔꯨꯕꯗ ꯃꯆꯥ ꯅꯨꯡꯁꯤꯃꯟꯗꯅ ꯍꯥꯠꯂꯦ꯫ ꯑꯗꯨꯒ ꯆꯞ ꯍꯦꯛ ꯃꯥꯟꯅꯩ ꯑꯩꯅ ꯇꯧꯔꯤ꯫ ꯀꯥꯡ ꯄꯥꯏꯁꯦ꯫ ꯀꯔꯤ ꯊꯤꯔꯤꯅꯣ? ꯀꯥꯡ ꯂꯩꯌꯦ, ꯃꯊꯣꯏ ꯂꯥꯛꯑꯣ꯫ ꯃꯣꯔꯣꯛꯁꯦ ꯀꯦꯟꯗꯕꯣꯏ ꯌꯦꯡꯉꯦ ꯑꯩꯈꯣꯏ꯫ ꯑꯗꯨꯅꯦ, ꯀꯦꯟꯗꯦ꯫ ꯉꯔꯥꯡꯐꯧꯇꯤ ꯀꯦꯜꯍꯧꯗꯕꯅꯦꯕ꯫ ꯉꯔꯥꯡꯐꯧꯇꯤ ꯃꯔꯤꯔ ꯃꯉꯥꯔ ꯑꯗꯨꯗꯩ ꯍꯦꯟꯅ ꯀꯦꯟꯗꯕꯅꯦꯕ꯫ ꯉꯁꯤꯗꯤ ꯇꯤꯡꯈꯠꯇꯅ꯫ ꯇꯨ, ꯇꯨ, ꯇꯨ꯫ ꯑꯁ, ꯌꯦꯡꯉꯣ, ꯁꯤ ꯎ ꯃꯣꯔꯣꯛ ꯃꯆꯥ ꯉꯥꯛꯇꯅꯤ ꯁꯤ ꯀꯦꯜꯂꯤꯁꯦ, ꯌꯦꯡꯉꯣ, ꯄꯥꯜꯂꯛꯑꯀꯥꯟꯗ꯫ ꯅꯨꯡꯉꯥꯏꯇꯦ꯫ ꯀꯞꯅꯤꯡꯕ ꯑꯃ ꯌꯥꯎꯋꯦ꯫ ꯅꯣꯏ ꯁꯤꯗ ꯏꯁꯤꯡ ꯆꯥꯏꯒꯦ, ꯕꯕꯥ꯫ ꯂꯣꯏ ꯊꯨꯒꯥꯏꯌꯣꯏ꯫ ꯕꯕꯥ, ꯏꯁꯤꯡ ꯆꯥꯏꯒꯦ ꯁꯤꯗ꯫ ꯍꯥꯏꯕꯁꯤꯅꯅꯦ, ꯊꯣꯛꯍꯟ ꯊꯣꯏꯊꯣꯏ꯫ ꯕꯕꯥ, ꯏꯁꯤꯡ ꯆꯥꯏꯒꯦ ꯁꯤꯗ꯫ ꯑꯗꯨ ꯀꯥꯏꯔꯕꯅꯦ ꯍꯥꯏꯕ, ꯃꯅꯤꯡꯗ ꯌꯨꯔꯦ ꯇꯨ, ꯁꯤꯗ ꯀꯥꯏꯔꯦ ꯇꯨ꯫ ꯀꯥꯏ꯫ ꯀꯥꯏꯕ ꯌꯥꯗꯦ꯫ ꯀꯥꯏꯔꯦ ꯍꯥꯏ, ꯀꯥꯏꯕ ꯌꯥꯗꯦ꯫ ꯃꯥꯏ ꯑꯁꯤꯒꯤ ꯀꯩꯅꯣꯁꯤꯅ ꯀꯔꯤ ꯃꯔꯩꯅꯣ? ꯀꯥꯏꯔꯦ, ꯏꯁꯤꯡꯗꯣ ꯌꯥꯗ꯭ꯔꯕꯅꯤ ꯍꯥꯏꯔꯒ ꯑꯗꯨꯝ꯫ ꯂꯩꯁꯦ ꯃꯥꯔꯀꯦꯠ ꯆꯠꯂꯀꯥꯟꯗ꯫ ꯀꯌꯥ ꯁꯨꯔꯦ ꯍꯧꯖꯤꯛꯐꯥꯎꯗ ꯀꯦꯟꯕ? ꯉꯁꯤ 17 ꯑꯃ ꯀꯦꯜꯂꯦ, ꯉꯔꯥꯡ ꯃꯉꯥꯔ ꯀꯩꯅꯣꯝ ꯀꯦꯜꯂꯦ꯫ ꯑꯗꯨꯁꯨꯔꯥ? ꯁꯤꯅ ꯁꯤꯒꯨꯝꯕ ꯃꯣꯔꯣꯛ ꯑꯣꯏꯒꯦ ꯇꯧꯕꯁꯦ, ꯃꯣꯔꯣꯛ ꯄꯥꯜꯂꯛꯑꯕꯅꯦꯕ꯫ ꯁꯤꯁꯦ ꯀꯦꯜꯂꯦꯕ꯫ ꯑꯝꯇ ꯌꯥꯎꯗ꯭ꯔꯤꯁꯦ꯫ ꯑꯗꯨꯅꯦ, ꯃꯄꯥꯟꯕꯨ ꯑꯝꯇ ꯌꯥꯎꯗ꯭ꯔꯦꯕ꯫ ꯊꯣꯏꯊꯣꯏ, ꯃꯣꯔꯣꯛꯇ ꯆꯪꯁꯤꯟꯒꯅꯨ꯫ ꯁꯤꯗꯒ ꯇꯧꯔꯤꯁꯦ ꯂꯣꯏ ꯀꯦꯜꯂꯦ꯫ ꯃꯄꯥꯟ ꯁꯥꯏ ꯀꯥꯏꯅ ꯊꯝꯕꯁꯦ꯫ ꯂꯥꯁ ꯆꯠꯁꯤꯜꯂꯛ ꯀꯥꯟꯅꯕꯣꯠꯇꯤ ꯁꯤꯅꯤꯡꯈꯩ ꯁꯤꯖꯔꯅꯨ, ꯈꯣꯏꯗꯧ ꯁꯥꯎꯅꯤꯡꯉꯦ꯫ ꯁꯤꯗꯩꯗ ꯎꯔꯒ ꯍꯦꯟꯅ ꯈꯣꯏꯗꯧ ꯁꯥꯎꯅꯤꯡꯉꯝꯅꯦ꯫ ꯁꯤꯒꯨꯝꯕꯁꯤꯅ ꯃꯁꯥꯁꯦ ꯀꯟꯕꯒꯤ꯫ ꯁꯤꯒꯤ ꯄꯥꯝꯕꯤꯁꯤꯅ ꯈꯤꯇꯪ ꯄꯥꯟꯈꯠꯂꯛꯈꯤꯗ꯭ꯔꯥ ꯄꯥꯟꯈꯠꯂꯛꯑꯔꯣꯏꯗ꯭ꯔꯥ ꯈꯪꯗꯦ ꯃꯄꯥꯟ꯫ ꯃꯄꯥꯟ ꯁꯥꯔꯝꯕꯅꯦꯕ꯫ ꯁꯤꯒꯁꯦ ꯌꯦꯡꯉꯣ, ꯁꯤꯒꯤꯁꯤ ꯑꯣꯏꯒꯤꯗ꯭ꯔꯥ ꯎ ꯃꯣꯔꯣꯛꯁꯤꯕꯨ? ꯃꯆꯨꯁꯦ ꯀꯩꯅꯣꯝ ꯇꯧꯋꯦꯕ ꯁꯦ꯫ ꯀꯩꯅꯣ ꯎ ꯃꯣꯔꯣꯛ? ꯃꯈꯣꯡꯗ ꯁꯨꯃꯥꯏꯅ꯫ ꯑꯁꯤ ꯀꯛꯆꯦꯡ ꯁꯤꯁꯤꯅ꯫ ꯑꯣꯏꯗ꯭ꯔꯦ ꯇꯨ꯫ ꯍꯧꯖꯤꯛꯀꯤꯗꯨꯔꯣ? ꯊꯦꯡꯉꯨꯕꯗ ꯑꯗꯨꯝ ꯂꯥꯛꯑꯦ꯫ ꯑꯁ꯫ ꯁꯤ ꯀꯛꯆꯦꯡꯁꯤꯡꯁꯤꯅ ꯑꯗꯨꯝ ꯀꯥꯀꯥꯅꯤ꯫ ꯁꯤ ꯃꯍꯥꯒꯤ ꯀꯛꯆꯦꯡꯁꯤꯡꯁꯦ ꯇꯧꯔꯤꯁꯦ ꯌꯦꯡꯉꯣ, ꯃꯣꯏꯅꯅꯦ ꯇꯧꯔꯤꯁꯦ꯫ ꯍꯥ? ꯁꯤ ꯕ꯭ꯂꯦꯛ ꯀꯥꯔꯤꯁꯦ꯫ ꯃꯈꯣꯛꯁꯦ꯫ ꯂꯣꯏꯔꯦ꯫ ꯀꯔꯤꯝ ꯍꯥꯞꯄꯝꯗ꯭ꯔꯁꯨ ꯑꯗꯨꯝ ꯊꯅꯝꯃꯁꯨ ꯍꯥꯟꯅꯩ ꯑꯄꯥꯟꯕ ꯈꯔꯁꯤꯗꯤ ꯆꯥꯗꯧꯖꯥꯠꯅꯤ꯫ ꯁꯤꯗꯁꯨ ꯁꯤꯁꯨ ꯇꯧꯔꯅꯤ ꯁꯤꯂ꯫ ꯇꯨ꯫ ꯑꯁ, ꯄꯥꯏꯔꯔꯣꯏꯁꯤ꯫ ꯆꯠꯂꯁꯤ ꯂꯥꯛꯑꯣ꯫ ꯍꯥꯏꯗꯤ ꯃꯊꯛꯁꯦ ꯀꯥꯅꯤꯡꯗ꯭ꯔꯦꯕ ꯁꯤꯒꯤ ꯐꯤꯕꯝꯁꯦ ꯂꯩꯕꯗ꯫ ꯌꯦꯡꯉꯨꯗꯅ ꯀꯦꯜꯂꯤ ꯃꯌꯥꯝꯁꯤ ꯁꯤꯗ ꯀꯅꯥꯅꯕꯨ ꯅꯨꯡꯉꯥꯏꯗꯣꯏꯅꯣ? ꯍꯧꯖꯤꯛ ꯃꯣꯔꯣꯛ ꯈꯔ ꯈꯔ ꯄꯥꯟꯕ ꯃꯆꯥ ꯃꯆꯥꯈꯩꯁꯦ ꯈꯨꯠꯅ ꯁꯣꯛꯄ ꯌꯥꯗꯦꯕ, ꯕꯛ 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 ꯀꯦꯜꯂꯦꯕ, ꯉꯔꯥꯡ ꯃꯅꯥ ꯀꯦꯟꯕ ꯑꯗꯨꯃꯥꯏꯅ꯫ ꯑꯗꯣ ꯍꯧꯖꯤꯛ ꯄꯥꯜꯂꯤꯕ ꯈꯔꯁꯤꯁꯨ ꯑꯗꯨꯝ ꯀꯦꯜꯂꯛꯈꯤꯅꯦꯕ꯫ ꯃꯊꯛꯁꯦ ꯁꯨꯡꯀꯥ ꯀꯥꯔꯛꯑꯔꯣꯏ꯫